ꯌꯦꯡꯉꯣ, ꯑꯩꯒꯤ ꯅꯥꯀꯨꯞꯄꯤꯁꯦ ꯍꯧꯖꯤꯛ ꯖꯪꯒꯜ ꯑꯣꯜꯂꯦ, ꯌꯥꯝ ꯀꯨꯞꯄꯦ꯫ ꯑꯗꯨꯅ ꯑꯩ ꯍꯧꯖꯤꯛ ꯃꯥꯁꯦ ꯐꯖꯅ ꯐꯣꯏꯕꯤꯔꯅꯤ꯫ ꯁꯤꯁꯤ ꯌꯦꯡꯉꯨ, ꯁꯤꯁꯤ ꯌꯦꯔꯨꯝ ꯀꯥꯏꯔꯨꯝ ꯍꯥꯏꯅ ꯌꯣꯜꯍꯧꯕꯗꯣ, ꯄꯄꯥ꯫ ꯃꯃꯤꯡꯗꯣ ꯀꯔꯤꯕ? ꯇꯨꯟꯇꯨꯟ꯫ ꯇꯨꯟꯇꯨꯅꯤꯁ꯫ ꯇꯨꯟꯇꯨꯅꯤꯁ ꯃꯇꯂꯕ ꯇꯨꯟꯇꯨꯟ ꯇꯥꯏꯞꯇ꯫ ꯑꯗꯣ ꯃꯥꯗꯤ ꯇꯨꯟꯇꯨꯟꯗꯤ ꯑꯣꯏꯗꯕꯅꯤ꯫ ꯑꯩꯈꯣꯏ ꯑꯕꯣꯛꯅ ꯅꯍꯥꯟꯋꯥꯏ ꯁꯤ ꯀꯥꯡꯁꯣꯏ ꯊꯣꯡꯕ ꯌꯥꯝ ꯄꯤꯖꯩ, ꯌꯥꯝ ꯍꯥꯎꯕꯅꯦ꯫ ꯆꯤꯡꯕꯗ ꯃꯔꯛꯇ ꯌꯥꯎꯕꯗꯣ꯫ ꯑꯗꯣ ꯑꯗꯨꯅ ꯁꯨꯃꯥꯏꯅ ꯆꯤꯡꯕꯗ ꯁꯤ ꯑꯩꯗꯣ ꯑꯩꯁꯨ ꯆꯥꯕꯨꯗꯤ ꯆꯥꯏꯌꯦꯕꯀꯣ꯫ ꯆꯤꯡꯕ ꯁꯨꯃꯥꯏꯅ ꯌꯥꯎ꯫ ꯑꯣ, ꯑꯗꯣ, ꯑꯣ, ꯑꯝꯇ ꯇꯧꯔꯛꯑꯣ ꯑꯗꯣ, ꯃꯌꯥꯝꯗ ꯎꯠꯁꯤ꯫ ꯁꯤ ꯁꯨꯃꯥꯏꯅ ꯆꯤꯡꯕꯗꯅꯦ, ꯇꯨꯟꯇꯨꯅꯤꯒꯤ ꯈꯪꯒꯦꯗꯤꯅꯦ ꯁꯦ, ꯁꯨꯃꯥꯏꯅ ꯆꯤꯡꯕꯗ ꯁꯤ ꯃꯌꯥꯏꯗ ꯐꯥꯏꯕꯔ꯫ ꯁꯥꯡꯅ ꯑꯃ ꯌꯥꯎꯔꯤꯁꯦ꯫ ꯐꯥꯏꯕꯔ ꯇꯥꯏꯞꯇꯀꯣ꯫ ꯁꯤ, ꯁꯤ꯫ ꯉꯥꯏꯈꯣ, ꯑꯃꯨꯛꯀ ꯆꯤꯡꯉꯣ꯫ ꯉꯥꯏꯈꯣ꯫ ꯈꯤꯇꯪ ꯕ꯭ꯂꯔ ꯆꯠꯈ꯭ꯔꯦ꯫ ꯁꯨꯃꯥꯏꯅ ꯆꯤꯡꯕꯗꯅꯦ, ꯁꯨꯃꯥꯏꯅ ꯑꯃ ꯌꯥꯎꯔꯤꯁꯦ꯫ ꯋꯥꯎ꯫ ꯑꯗꯨꯗꯤ ꯈꯪꯗꯦ ꯑꯩꯁꯦ꯫ ꯁꯤ ꯆꯤꯡꯕ ꯌꯥꯎꯔꯗꯤ ꯑꯗꯨꯏ ꯄꯣꯠꯇꯣ ꯑꯗꯨꯅꯤ ꯈꯪꯉꯦ꯫ ꯑꯩꯈꯣꯏꯒꯤ ꯁꯣꯝ, ꯑꯇꯣꯞꯄꯒ ꯃꯥꯟꯅꯗꯕ꯫ ꯑꯩꯈꯣꯏ ꯍꯤꯡꯒꯣꯜ ꯑꯅꯤ ꯁꯨꯏꯕ ꯃꯌꯥꯝꯀꯣ, ꯂꯝꯕꯤꯔꯣꯝꯗ ꯑꯃ, ꯁꯤ ꯑꯃ꯫ ꯑꯗꯣ ꯁꯤꯁꯤꯅꯅꯦ ꯈꯔꯅꯦ꯫ ꯑꯩꯈꯣꯏ ꯄꯩꯁꯥ ꯄꯥꯏꯒꯗꯕꯅꯤ ꯂꯝ ꯍꯤꯡꯒꯣꯜ ꯑꯅꯤꯅꯤ꯫ ꯁꯤꯁꯤꯅꯅꯦ ꯀꯌꯥ ꯎꯔꯨꯝ ꯇꯥꯡꯕꯒꯤ ꯄꯣꯠ ꯀꯌꯥ ꯊꯥꯗꯕꯤ ꯆꯪꯕꯤꯗꯕ ꯍꯥꯏꯇꯥꯔꯦ꯫ ꯑꯗꯨꯒ ꯁꯤꯁꯤꯅꯤꯀꯣ ꯑꯩꯅ ꯅꯍꯥꯟ ꯏꯔꯣꯝꯕꯗꯣ ꯃꯌꯥꯝ ꯌꯥꯝ ꯍꯥꯎꯕꯗꯣ, ꯐꯨꯅꯤꯟ꯫ ꯁꯤꯅ ꯆꯤꯡꯍꯤ, ꯆꯤꯡꯍꯤꯒꯤ꯫ ꯆꯤꯡꯍꯤ ꯊꯥꯏꯅ ꯐꯨꯠꯄꯗ ꯑꯕꯣꯛꯍꯣꯏꯅ, ꯑꯩ ꯍꯧꯖꯤꯛ ꯑꯗꯨꯝ ꯍꯥꯞꯄꯤ ꯑꯉꯥꯡ ꯆꯤꯡꯍꯤ ꯐꯨꯠꯄꯗ꯫ ꯌꯦꯟꯖꯤꯟꯁꯤꯁꯨ ꯌꯥꯝ ꯆꯥꯟꯅꯩ ꯍꯥꯏꯕꯅꯦ꯫ ꯅꯨꯡ ꯂꯩꯕꯗꯒ ꯗꯥꯏꯖꯦꯁꯟꯗ ꯐꯕ꯫ ꯁꯤꯁꯤꯅ ꯂꯩ, ꯁꯤꯁꯨ ꯂꯩꯗꯣ꯫ ꯑꯁ, ꯄꯨꯔꯥ ꯁꯤꯗꯤꯅꯦ, ꯑꯥꯗꯩꯁꯤ ꯌꯦꯡꯉꯣ, ꯑꯩ ꯍꯪꯒꯥꯝ꯫ ꯁꯤꯗꯤꯅꯦ ꯄꯨꯔꯥ ꯃꯝꯕ ꯍꯤꯡꯒꯣꯜꯅꯦ꯫ ꯃꯝꯕ ꯍꯤꯡꯒꯣꯜ꯫ ꯑꯩꯈꯣꯏꯅꯅꯦ ꯍꯤꯡꯒꯣꯜ, ꯑꯟꯙꯦꯔꯤ ꯅꯒꯔꯤ꯫ ꯑꯩꯅ ꯅꯍꯥꯟ ꯃꯉꯣꯟꯗ ꯇꯪꯈꯥꯏ ꯑꯃ ꯄꯤꯈ꯭ꯔꯦ꯫ ꯄꯤꯛꯑꯗ꯭ꯔꯥ ꯌꯦꯡꯉꯨꯅꯦ ꯇꯨꯁꯦ꯫ ꯅꯨꯡꯁꯥ ꯐꯪꯗꯕꯒꯤ ꯏꯪꯊꯝꯊꯥ ꯑꯣꯏꯕꯒꯤ꯫ Do you know fine shine? ꯐꯅꯌꯥꯝꯗꯤ ꯐꯔꯝꯃꯦ꯫ ꯉꯁꯥꯏꯗꯒꯤ ꯐꯔꯕ ꯒ꯭ꯂꯣꯔꯤ ꯃꯕꯦꯝꯃ? ꯀꯩ? ꯁꯤꯁꯦ꯫ ꯑꯧ꯫ ꯉꯁꯥꯏ ꯖꯪꯒꯜ꯫ ꯑꯩꯗꯤ ꯌꯦꯡꯉꯨ꯫ ꯁꯤꯒ ꯃꯣꯔꯥ, ꯁꯤꯒ ꯃꯣꯔꯥ ꯊꯥꯗꯗꯤ ꯕꯣꯗꯤꯗꯣ ꯌꯥꯗꯦ꯫